ꯔꯁꯤꯌꯥꯗ ꯑꯦꯛꯁꯄꯣꯔꯠ ꯇꯧꯕ ꯂꯦꯞꯂꯨꯔꯕ ꯏꯟꯗꯤꯌꯥ, ꯔꯁꯤꯌꯥꯅ ꯑꯃꯨꯛ ꯍꯟꯅ ꯔꯤꯀ꯭ꯋꯦꯁꯠ ꯇꯧꯔꯛꯄꯗꯒꯤ ꯆꯥꯅ ꯊꯛꯅꯕ ꯒ꯭ꯔꯣꯁꯔꯤꯒꯤ ꯑꯥꯏꯇꯦꯝꯁꯤꯡ ꯑꯦꯛꯁꯄꯣꯔꯠ ꯇꯧꯕ ꯑꯃꯨꯛ ꯍꯧꯈ꯭ꯔꯦ꯫ ꯃꯌꯥꯝ ꯄꯨꯝꯅꯃꯛꯄꯨ ꯑꯅꯧꯕ ꯚꯤꯗꯤꯑꯣ ꯑꯞꯗꯦꯠ ꯑꯃꯗ ꯑꯃꯨꯛꯀ ꯍꯟꯅ ꯇꯔꯥꯝꯅ ꯑꯣꯛꯆꯔꯤ꯫ ꯀꯔꯤ ꯂꯩꯔꯤꯕꯒꯦ ꯍꯥꯏꯕꯗꯨ ꯄꯨꯟꯅ ꯃꯤꯠꯌꯦꯡ ꯇꯥꯃꯤꯟꯅꯁꯤ꯫ ꯏꯍꯥꯟ ꯍꯥꯟꯕꯗ ꯔꯁꯤꯌꯥ ꯑꯃꯁꯨꯡ ꯌꯨꯀ꯭ꯔꯦꯟꯒꯤ ꯂꯥꯟ ꯑꯁꯤ ꯍꯦꯛ ꯍꯧꯈꯤꯕꯒ ꯏꯟꯗꯤꯌꯥꯅ ꯔꯁꯤꯌꯥꯗ ꯑꯦꯛꯁꯄꯣꯔꯠ ꯇꯧꯔꯝꯕ ꯄꯣꯠꯆꯩ ꯀꯌꯥ ꯑꯃ ꯑꯗꯨꯃꯛ ꯍꯟꯊꯔꯛꯈꯤꯕꯅꯤ꯫ ꯃꯈꯣꯏꯁꯤꯡ ꯑꯁꯤꯒꯤ ꯃꯅꯨꯡꯗ ꯆꯥꯅ ꯊꯛꯅꯕ ꯅꯣꯡꯃꯒꯤ ꯄꯨꯟꯁꯤꯗ ꯆꯪꯂꯤꯕ ꯒ꯭ꯔꯣꯁꯔꯤꯁꯤꯡꯒꯤ ꯑꯥꯏꯇꯦꯝ ꯑꯁꯤꯁꯨ ꯑꯗꯨꯃꯛ ꯌꯥꯎꯔꯤ꯫ ꯔꯁꯤꯌꯥꯒꯤ ꯃꯥꯏꯀꯩꯗꯒꯤ ꯍꯥꯏꯔꯤꯕ ꯄꯣꯠꯆꯩꯁꯤꯡ ꯑꯁꯤ ꯑꯃꯨꯛꯀꯁꯨ ꯍꯟꯅ ꯔꯁꯤꯌꯥꯗ ꯊꯥꯔꯛꯅꯕꯒꯤꯗꯃꯛꯇ ꯐꯣꯡꯗꯣꯔꯛꯄꯗꯒꯤ ꯍꯧꯖꯤꯛ ꯏꯟꯗꯤꯌꯥꯅ ꯑꯃꯨꯛꯀꯁꯨ ꯍꯟꯅ ꯍꯥꯏꯔꯤꯕ ꯄꯣꯠꯆꯩꯁꯤꯡ ꯑꯁꯤ ꯊꯥꯕ ꯍꯧꯈ꯭ꯔꯦ꯫ ꯍꯧꯖꯤꯛꯀꯤ ꯑꯣꯏꯅꯗꯤ ꯔꯁꯤꯌꯥꯗ ꯆꯥꯅ ꯊꯛꯅꯕꯒꯤ ꯄꯣꯠꯂꯝꯁꯤꯡ ꯑꯁꯤꯒꯤ ꯁꯣꯔꯇꯦꯖ ꯑꯁꯤ ꯌꯥꯝꯅ ꯆꯥꯎꯅꯗꯤ ꯎꯕ ꯐꯪꯗ꯭ꯔꯤ꯫ ꯍꯥꯏꯕꯗꯤ ꯃꯤꯑꯣꯏꯁꯤꯡ ꯑꯁꯤ ꯆꯥꯅ ꯊꯛꯅꯕ ꯂꯩꯇꯕꯗꯒꯤ ꯀꯡꯉꯥꯎꯅꯕ ꯍꯥꯏꯕꯗꯨꯗꯤ ꯑꯣꯏꯗ꯭ꯔꯤ꯫ ꯑꯗꯨꯕꯨ ꯒ꯭ꯔꯣꯁꯔꯤꯒꯤ ꯂꯩꯔꯤꯕ ꯗꯨꯀꯥꯟꯁꯤꯡ ꯑꯁꯤꯗ ꯄꯣꯠꯆꯩꯁꯤꯡ ꯑꯁꯤ ꯅꯣꯡꯃꯒꯤ ꯑꯗꯨꯃꯛ ꯍꯟꯊꯔꯛꯄ ꯑꯌꯥꯝꯕ ꯍꯥꯡꯖꯤꯜꯂꯛꯄꯁꯤꯅ ꯃꯔꯝ ꯑꯣꯏꯗꯨꯅ ꯄ꯭ꯔꯤꯚꯦꯟꯇꯤꯚ ꯃꯦꯖꯔ ꯑꯃ ꯑꯣꯏꯅ ꯍꯥꯏꯔꯤꯕ ꯈꯣꯡꯊꯥꯡ ꯑꯁꯤ ꯂꯧꯈꯠꯂꯛꯄꯅꯤ꯫ ꯍꯧꯖꯤꯛ ꯑꯁꯤ ꯔꯁꯤꯌꯥꯒꯤ ꯂꯩꯔꯤꯕ ꯒꯣꯚꯔꯟꯃꯦꯟꯠ ꯑꯁꯤꯅ ꯃꯈꯣꯏꯒꯤ ꯄ꯭ꯔꯖꯥꯁꯤꯡ ꯑꯁꯤꯒꯤ ꯊꯥꯖꯕ ꯑꯁꯤ ꯃꯥꯡꯍꯟꯗꯅꯕꯒꯤꯗꯃꯛꯇ ꯌꯥꯝꯅ ꯀꯟꯅ ꯍꯣꯠꯅꯔꯤ꯫ ꯂꯥꯟ ꯑꯁꯤ ꯍꯦꯛ ꯍꯧꯕꯗꯒꯤ ꯌꯨꯑꯦꯁ ꯑꯃꯁꯨꯡ ꯑꯇꯣꯞꯄ ꯋꯦꯁꯇꯔꯟ ꯀꯟꯇ꯭ꯔꯤꯁꯤꯡ ꯑꯁꯤꯒꯤ ꯂꯩꯔꯝꯕ ꯀꯝꯄꯅꯤ ꯀꯌꯥ ꯑꯃꯅ ꯔꯁꯤꯌꯥ ꯊꯥꯗꯣꯛꯇꯨꯅ ꯆꯠꯈ꯭ꯔꯕꯁꯨ ꯃꯗꯨꯒꯤ ꯃꯍꯨꯠ ꯁꯤꯟꯖꯤꯟꯕ ꯑꯅꯧꯕ ꯀꯝꯄꯅꯤ ꯀꯌꯥ ꯑꯃ ꯌꯥꯝꯅ ꯀꯟꯅ ꯍꯧꯗꯣꯛꯂꯤ꯫ ꯍꯧꯖꯤꯛ ꯔꯁꯤꯌꯥꯗ ꯂꯩꯔꯤꯕ ꯚ꯭ꯂꯥꯗꯤꯃꯤꯔ ꯄꯨꯇꯤꯟꯒꯤ ꯒꯣꯚꯔꯟꯃꯦꯟꯠ ꯑꯃꯁꯨꯡ ꯃꯈꯣꯏꯒꯤ ꯄꯥꯔꯇꯤ ꯑꯁꯤꯒꯤ ꯈ꯭ꯋꯥꯏꯗꯒꯤ ꯃꯔꯨꯑꯣꯏꯕ ꯈꯣꯡꯊꯥꯡ ꯑꯁꯤ ꯂꯝꯗꯝ ꯑꯗꯨꯗ ꯂꯩꯔꯤꯕ ꯄ꯭ꯔꯖꯥꯁꯤꯡ ꯑꯗꯨꯕꯨ ꯊꯥꯖꯕ ꯃꯥꯡꯍꯟꯗꯕ ꯑꯃꯁꯨꯡ ꯈ꯭ꯔꯥꯏꯁꯤꯁꯅꯆꯤꯡꯕ ꯃꯁꯤꯒꯨꯝꯂꯕ ꯄ꯭ꯔꯣꯕ꯭ꯂꯦꯝꯁꯤꯡ ꯑꯁꯤ ꯊꯣꯔꯛꯇꯅꯕꯒꯤꯗꯃꯛꯇ ꯍꯣꯠꯅꯕ ꯑꯁꯤꯅꯤ꯫ ꯃꯊꯪꯗꯅ ꯏꯟꯗꯤꯌꯥ ꯑꯃꯁꯨꯡ ꯔꯁꯤꯌꯥꯒꯤ ꯃꯔꯛꯇ ꯌꯥꯝꯅ ꯆꯥꯎꯕ ꯃꯦꯖꯔ ꯗꯤꯐꯦꯟꯁ ꯗꯤꯜ ꯑꯃ ꯀꯦꯟꯁꯦꯜ ꯇꯧꯈꯤꯕꯗꯒꯤ ꯌꯨꯀ꯭ꯔꯦꯟ ꯑꯃꯁꯨꯡ ꯌꯨꯑꯦꯁꯑꯦ ꯍꯥꯏꯔꯤꯕ ꯀꯟꯇ꯭ꯔꯤ ꯑꯁꯤ ꯑꯗꯨꯛꯀꯤ ꯃꯇꯤꯛ ꯍꯔꯥꯎꯈ꯭ꯔꯦ꯫ ꯔꯁꯤꯌꯥꯗꯒꯤ MI-17 ꯆꯣꯄꯔꯁ 94 ꯏꯟꯗꯤꯌꯥꯅ ꯂꯩꯅꯕꯒꯤꯗꯃꯛꯇ ꯂꯩꯔꯝꯕ ꯗꯤꯜ ꯑꯗꯨ ꯏꯟꯗꯤꯌꯥꯒꯤ ꯃꯥꯏꯀꯩꯗꯒꯤ ꯃꯦꯛ ꯏꯟ ꯏꯟꯗꯤꯌꯥꯒꯤ ꯀꯦꯝꯄꯦꯟ ꯑꯁꯤꯕꯨ ꯕꯨꯁ ꯇꯧꯅꯕꯒꯤꯗꯃꯛꯇ ꯏꯟꯗꯤꯌꯥꯗ ꯑꯣꯏꯅ ꯍꯥꯏꯔꯤꯕ ꯆꯣꯄꯔꯁꯤꯡ ꯑꯁꯤ ꯗꯦꯚꯂꯞ ꯇꯧꯅꯕꯒꯤꯗꯃꯛꯇ ꯗꯤꯜ ꯑꯁꯤ ꯀꯦꯟꯁꯦꯜ ꯇꯧꯈ꯭ꯔꯦ꯫ ꯏꯟꯗꯤꯌꯥꯅ ꯑꯁꯨꯝꯅ ꯂꯧꯈꯠꯂꯛꯂꯤꯕ ꯈꯣꯡꯊꯥꯡ ꯑꯁꯤꯗ ꯌꯨꯑꯦꯁꯑꯦꯒꯤ ꯃꯥꯏꯀꯩꯗꯒꯤ ꯑꯁꯨꯝꯅ ꯂꯧꯈꯠꯂꯛꯂꯤꯕ ꯈꯣꯡꯊꯥꯡ ꯑꯁꯤ ꯌꯨꯑꯦꯁꯑꯦ ꯑꯃꯁꯨꯡ ꯏꯟꯗꯤꯌꯥꯒꯒꯤ ꯃꯔꯤꯗ ꯆꯦꯠꯁꯤꯜꯂꯛꯄ ꯑꯃꯁꯨꯡ ꯌꯨꯑꯦꯁꯅ ꯏꯟꯗꯤꯌꯥꯗ ꯄꯤꯔꯤꯕ ꯄ꯭ꯔꯦꯁꯔꯁꯤꯡ ꯑꯁꯤꯅ ꯑꯣꯏꯒꯅꯤ ꯍꯥꯏꯗꯨꯅ ꯐꯣꯡꯗꯣꯛꯂꯤ꯫ ꯃꯁꯤꯒꯤ ꯃꯔꯝꯗꯤ ꯔꯁꯤꯌꯥꯒꯤ MI-17 ꯆꯣꯄꯔꯁ ꯑꯁꯤ ꯏꯟꯗꯤꯌꯥꯅ ꯃꯁꯥꯒꯤ ꯑꯣꯏꯕ ꯆꯣꯄꯔ ꯗꯦꯚꯂꯞ ꯇꯧꯔꯛꯂꯕ ꯃꯇꯨꯡꯗ ꯃꯁꯤ ꯔꯤꯄ꯭ꯂꯦꯁ ꯇꯧꯕ ꯉꯝꯒꯗꯧꯔꯤꯕ ꯑꯁꯤ ꯌꯥꯝꯗ꯭ꯔꯕꯗ ꯆꯍꯤ 8ꯇꯤ ꯆꯪꯒꯅꯤ꯫ ꯃꯔꯝ ꯑꯗꯨꯅ ꯍꯧꯖꯤꯛ ꯗꯤꯜ ꯑꯁꯤ ꯍꯥꯊꯨꯅ ꯀꯦꯟꯁꯦꯜ ꯇꯧꯔꯤꯕ ꯑꯁꯤ ꯏꯟꯗꯤꯌꯥꯒꯤ ꯃꯦꯠ ꯏꯟ ꯏꯟꯗꯤꯌꯥ ꯍꯥꯏꯔꯤꯕ ꯈꯣꯡꯊꯥꯡ ꯑꯁꯤ ꯈꯛꯇ ꯅꯠꯇꯦ, ꯑꯇꯣꯞꯄ ꯃꯔꯝꯁꯤꯡ ꯂꯩꯔꯤ ꯍꯥꯏꯕꯗꯤ USAꯒꯤ ꯑꯣꯏꯕ ꯃꯔꯝꯅꯤ ꯍꯥꯏꯗꯨꯅ ꯃꯈꯣꯏꯅ ꯌꯥꯝꯅ ꯀꯟꯅ ꯐꯣꯡꯗꯣꯛꯂꯤ꯫ ꯑꯃꯦꯔꯤꯀꯥꯒꯤ ꯁꯥꯏꯠꯇꯒꯤ ꯑꯁꯨꯝꯅ ꯐꯣꯡꯗꯣꯛꯆꯕ ꯇꯥꯔꯒꯁꯨ ꯍꯥꯏꯔꯤꯕ MI-17 ꯆꯣꯄꯔꯁ ꯑꯁꯤꯒꯤ ꯃꯇꯥꯡꯗ ꯏꯟꯗꯤꯌꯥꯒꯤꯁꯨ ꯇꯣꯉꯥꯟꯕ ꯃꯁꯥꯒꯤ ꯑꯣꯏꯕ ꯑꯣꯄꯤꯅꯤꯌꯟ ꯂꯩꯖꯩ꯫ ꯃꯗꯨꯗꯤ ꯍꯥꯏꯔꯤꯕ MI-17 ꯆꯣꯄꯔꯁ ꯑꯁꯤ ꯑꯗꯨꯛꯀꯤ ꯃꯇꯤꯛ ꯂꯤꯔꯕ ꯃꯈꯜꯒꯤ ꯇꯦꯛꯅꯣꯂꯣꯖꯤꯅꯤ꯫ ꯃꯔꯝ ꯑꯗꯨꯅ ꯍꯧꯖꯤꯛ ꯑꯁꯤ ꯑꯅꯧꯕ ꯃꯇꯝꯒꯤ ꯊꯣꯔꯛꯂꯤꯕ ꯑꯅꯧꯕ ꯃꯈꯜꯒꯤ ꯆꯣꯄꯔꯁꯤꯡ ꯑꯁꯤꯒ ꯂꯝꯕꯥ ꯇꯧꯕ ꯃꯇꯝꯗ ꯃꯁꯤ ꯌꯥꯝꯅ ꯅꯣꯞꯂꯕ ꯍꯦꯂꯤꯀꯣꯞꯇꯔ ꯑꯃꯈꯛꯅꯤ꯫ ꯃꯁꯤꯗꯁꯨ ꯅꯠꯇꯅ ꯍꯥꯏꯔꯤꯕ ꯍꯦꯂꯤꯀꯣꯞꯇꯔ ꯑꯁꯤꯒꯤ ꯇ꯭ꯔꯦꯛ ꯔꯦꯀꯣꯔꯗ ꯑꯁꯤ ꯀꯌꯥ ꯐꯕ ꯑꯣꯏꯗꯦ꯫ ꯈꯨꯗꯝ ꯑꯣꯏꯅ ꯑꯩꯈꯣꯏꯒꯤ ꯏꯟꯗꯤꯌꯥꯒꯤ ꯑꯣꯏꯕ ꯏꯍꯥꯟ ꯍꯥꯟꯕ CDS ꯆꯤꯐ ꯕꯤꯄꯤꯟ ꯔꯥꯋꯠꯁꯨ ꯃꯍꯥꯛꯀꯤ ꯅꯨꯡꯉꯥꯏꯇꯕ ꯊꯧꯗꯣꯛ ꯊꯣꯛꯈ꯭ꯔꯤꯕ ꯑꯗꯨ ꯍꯥꯏꯔꯤꯕ MI-17ꯒꯤ ꯍꯦꯂꯤꯀꯣꯞꯇꯔ ꯑꯁꯤꯗꯅꯤ꯫ ꯃꯔꯝ ꯑꯁꯤꯅ ꯏꯟꯗꯤꯌꯥꯒꯤ ꯁꯥꯏꯠꯇꯒꯤꯁꯨ ꯍꯥꯏꯔꯤꯕ ꯆꯣꯄꯔ ꯑꯁꯤ ꯄꯥꯝꯗꯕꯒꯤ ꯌꯥꯝꯅ ꯆꯥꯎꯕ ꯃꯔꯝ ꯑꯃꯁꯨ ꯂꯩꯔꯤꯕꯅꯤ꯫ ꯏꯟꯗꯤꯌꯥꯅ ꯃꯁꯥꯅ ꯗꯦꯚꯂꯞ ꯇꯧꯖꯒꯗꯧꯔꯤꯕ ꯀꯦꯔꯤꯌꯔ ꯍꯦꯂꯤꯀꯣꯞꯇꯔ ꯑꯁꯤ ꯃꯁꯤꯅ ꯃꯄꯨꯡ ꯐꯥꯅ ꯏꯟꯗꯤꯌꯥꯗ ꯐꯪꯕ ꯉꯝꯗ꯭ꯔꯤꯉꯩꯒꯤ ꯃꯔꯛ ꯑꯁꯤꯗ ꯀꯔꯝꯕ ꯀꯟꯇ꯭ꯔꯤꯒꯤ ꯑꯣꯏꯕ ꯆꯣꯄꯔꯁꯤꯡ ꯁꯤꯖꯤꯟꯅꯅꯕꯒꯤꯗꯃꯛꯇ ꯂꯧꯕꯒꯦ ꯍꯥꯏꯕꯗꯨꯗꯤ ꯃꯌꯥꯝ ꯄꯨꯟꯅ ꯌꯦꯡꯃꯤꯟꯅꯔꯁꯤ꯫